ꯏꯟꯗꯤꯌꯥꯗ ꯀꯣꯚꯤꯗ-19ꯒꯤ ꯂꯥꯏꯆꯠ ꯑꯁꯤ ꯀꯨꯝꯖꯥ 2020 ꯂꯣꯏꯔꯝꯗꯥꯏ ꯁꯔꯨꯛꯇ ꯁꯟꯗꯣꯛꯄꯒꯤ ꯆꯥꯡ ꯍꯟꯊꯔꯛꯂꯦ ꯍꯥꯏꯅ ꯈꯔ ꯃꯈꯩ ꯀꯣꯝꯊꯣꯛꯅꯔꯨꯔꯕ ꯃꯇꯨꯡꯗ, ꯁ꯭ꯇꯦꯠ ꯈꯔꯗ ꯍꯧꯖꯤꯛ ꯑꯅꯤꯁꯨꯕ ꯋꯦꯕ ꯑꯃꯃꯨꯛ ꯀꯟꯅ ꯂꯥꯛꯂꯦ꯫ ꯐꯤꯕꯝ ꯈꯔ ꯐꯒꯠꯂꯛꯄꯅ ꯃꯔꯝ ꯑꯣꯏꯗꯨꯅ ꯃꯍꯩ ꯇꯝꯐꯝꯁꯪꯁꯤꯡ, ꯍꯣꯁꯇꯦꯜ, ꯀꯩꯊꯦꯜ, ꯄꯦꯁꯦꯟꯖꯔ ꯄꯨꯕ ꯒꯥꯔꯤꯁꯤꯡ ꯑꯃꯗꯤ ꯇꯣꯉꯥꯟ ꯇꯣꯉꯥꯟꯕ ꯊꯕꯛ ꯊꯧꯔꯝ ꯀꯌꯥ ꯑꯊꯤꯡꯕ ꯊꯝꯂꯝꯕ ꯑꯗꯨ ꯀꯣꯝꯊꯣꯛꯇꯨꯅ ꯃꯍꯧꯁꯥꯒꯨꯝ ꯃꯊꯧ ꯇꯧꯕ ꯍꯧꯅꯔꯨꯔꯦ꯫ ꯑꯗꯨꯕꯨ ꯑꯅꯤꯁꯨꯕ ꯋꯦꯕ ꯑꯃꯨꯛ ꯂꯥꯛꯇꯨꯅ ꯏꯟꯗꯤꯌꯥꯗ ꯂꯥꯏꯆꯠ ꯑꯁꯤ ꯑꯀꯤꯕꯒꯤ ꯁꯛꯇꯝ ꯑꯣꯏꯔꯛꯂꯦ꯫ ꯁ꯭ꯇꯦꯠ ꯈꯔꯗ ꯂꯥꯏꯆꯠ ꯑꯁꯤꯒꯤ ꯄꯣꯖꯤꯇꯤꯚ ꯀꯦꯁ ꯃꯁꯤꯡ ꯈꯪꯍꯦꯟ ꯍꯦꯟꯒꯠꯂꯛꯂꯤ, ꯑꯗꯨꯒ ꯑꯇꯣꯞꯄ ꯁ꯭ꯇꯦꯠ ꯈꯔꯗꯁꯨ ꯑꯅꯧꯕ ꯀꯦꯁ ꯊꯦꯡꯅꯕꯒꯤ ꯆꯥꯡ ꯍꯦꯟꯒꯠꯂꯛꯂꯤ꯫ ꯃꯍꯥꯔꯥꯁꯇ꯭ꯔꯗꯗꯤ ꯀꯦꯁ ꯃꯁꯤꯡ ꯈꯪꯍꯦꯟ ꯍꯦꯟꯒꯠꯂꯛꯂꯤꯕ ꯑꯁꯤ ꯂꯥꯛꯁꯤꯟꯅꯅꯕ ꯍꯧꯈꯤꯕ ꯃꯥꯔꯆ 28ꯗꯒꯤ ꯅꯨꯃꯤꯗꯥꯡꯒꯤ ꯃꯇꯝꯗ ꯀꯔꯐ꯭ꯌꯨ ꯂꯥꯎꯊꯣꯛꯈ꯭ꯔꯦ꯫ ꯆꯍꯤ ꯑꯁꯤꯒꯤ ꯃꯥꯔꯆ 28ꯗꯒꯤ ꯄꯥꯡꯊꯣꯛꯈꯤꯕ ꯌꯥꯎꯁꯪ ꯑꯃꯗꯤ ꯇꯨꯡꯗ ꯂꯥꯛꯀꯗꯕ ꯀꯨꯝꯍꯩꯁꯤꯡꯒꯤ ꯌꯦꯡꯂꯒ ꯂꯩꯕꯥꯛ ꯑꯁꯤꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯇꯣꯉꯥꯟ ꯇꯣꯉꯥꯟꯕ ꯁ꯭ꯇꯦꯠꯁꯤꯡ ꯑꯃꯗꯤ ꯌꯨꯅꯤꯌꯟ ꯇꯦꯔꯤꯇꯣꯔꯤꯁꯤꯡꯗ ꯑꯏꯕ ꯆꯦꯔꯣꯜ ꯊꯥꯗꯨꯅ ꯆꯦꯛꯁꯤꯜ ꯊꯧꯔꯥꯡꯁꯤꯡ ꯂꯧꯈꯠꯅꯕ ꯈꯪꯍꯟꯈ꯭ꯔꯦ꯫ ꯃꯁꯤꯒꯤ ꯃꯥꯡꯑꯣꯏꯅꯅ ꯂꯩꯕꯥꯛ ꯑꯁꯤꯒꯤ ꯃꯐꯝ ꯈꯔꯗ ꯀꯣꯚꯤꯗ-19 ꯅꯧꯅ ꯁꯟꯗꯣꯔꯛꯂꯤꯕ ꯑꯁꯤꯒꯤ ꯌꯦꯡꯂꯒ ꯑꯦꯄ꯭ꯔꯤꯜ 1ꯗꯒꯤ 30 ꯐꯥꯎꯕ ꯆꯠꯅꯒꯗꯕ SOP ꯍꯧꯈꯤꯕ ꯃꯥꯔꯆ 23ꯗ ꯊꯣꯛꯈ꯭ꯔꯦ꯫ ꯅꯦꯁꯅꯦꯜ ꯑꯦꯛꯖꯤꯀ꯭ꯌꯨꯇꯤꯚ ꯀꯃꯤꯇꯤ, NECꯒꯤ ꯆꯦꯌꯔꯃꯦꯟꯁꯨ ꯑꯣꯏꯔꯤꯕ ꯌꯨꯅꯤꯌꯟ ꯍꯣꯝ ꯁꯦꯀ꯭ꯔꯦꯇꯔꯤꯅ ꯅꯧꯅ ꯊꯣꯛꯈꯤꯕ SOP ꯑꯗꯨꯒꯤ ꯃꯇꯨꯡ ꯏꯟꯅ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯗ ꯇꯦꯁ, ꯇ꯭ꯔꯦꯛ, ꯇ꯭ꯔꯤꯠꯀꯤ ꯄ꯭ꯔꯣꯇꯣꯀꯣꯜꯁꯤꯡ ꯉꯥꯛꯅ ꯆꯠꯄꯒ ꯂꯣꯏꯅꯅ ꯀꯟꯇꯦꯟꯃꯦꯟꯠ ꯃꯦꯖꯔꯁꯤꯡ ꯉꯥꯛꯅ ꯆꯠꯀꯗꯕꯅꯤ꯫ ꯂꯩꯉꯥꯛꯀꯤ ꯃꯥꯏꯀꯩꯗꯒꯤ ꯊꯕꯛ ꯇꯧꯐꯝꯁꯤꯡ ꯑꯃꯁꯨꯡ ꯃꯤ ꯌꯥꯝꯅ ꯆꯤꯟꯕ ꯃꯐꯝꯁꯤꯡꯗ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯄ꯭ꯔꯃꯣꯠ ꯇꯧꯅꯕ ꯍꯣꯠꯅꯒꯗꯕꯅꯤ ꯍꯥꯏꯈꯤ꯫ ꯑꯦꯗꯚꯥꯏꯖꯔꯤ ꯑꯁꯤꯒꯤ ꯃꯇꯨꯡ ꯏꯟꯅ ꯃꯅꯤꯄꯨꯔ ꯂꯩꯉꯥꯛꯀꯤ Youth Affairs and Sports Department ꯑꯃꯁꯨꯡ Health and Family Welfare Departmentꯅ ꯄꯨꯟꯅ ꯌꯥꯎꯁꯪ ꯀꯨꯝꯍꯩ ꯃꯅꯨꯡꯗ ꯉꯥꯛꯅ ꯆꯠꯀꯗꯕ ꯆꯠꯅ ꯀꯥꯡꯂꯣꯟꯁꯤꯡ ꯂꯥꯎꯊꯣꯛꯈ꯭ꯔꯦ꯫ ꯃꯗꯨꯒꯤ ꯃꯅꯨꯡꯗ ꯃꯈꯜ ꯈꯨꯗꯤꯡꯃꯛꯀꯤ ꯀꯟꯇꯦꯛ ꯁ꯭ꯄꯣꯔꯠꯁ ꯏꯚꯦꯟꯠꯁꯤꯡ ꯄꯥꯡꯊꯣꯛꯄ ꯌꯥꯔꯣꯏ꯫ ꯁ꯭ꯄꯣꯔꯠꯁ ꯄꯥꯡꯊꯣꯛꯂꯤꯕ ꯃꯐꯝ ꯑꯗꯨꯒꯤ ꯆꯪꯐꯝ ꯑꯃꯁꯨꯡ ꯊꯣꯛꯐꯝ ꯇꯣꯈꯥꯏꯅ ꯊꯝꯒꯗꯕꯅꯤ꯫ ꯁꯥꯟꯅꯕꯗ ꯁꯔꯨꯛ ꯌꯥꯔꯤꯕꯁꯤꯡ ꯑꯃꯁꯨꯡ ꯑꯌꯦꯡꯕꯁꯤꯡꯅ ꯐꯦꯁ ꯃꯥꯁꯛ ꯎꯞꯀꯗꯕꯅꯤ ꯑꯃꯁꯨꯡ ꯁꯣꯁꯤꯌꯦꯜ ꯗꯤꯁꯇꯦꯟꯁꯤꯡ ꯉꯥꯛꯀꯗꯕꯅꯤ꯫ ꯆꯍꯤ 5ꯒꯤ ꯃꯈꯥꯗ ꯂꯩꯕ ꯑꯉꯥꯡꯁꯤꯡꯗꯤ ꯁꯥꯟꯅꯕꯗ ꯌꯥꯎꯕ ꯌꯥꯔꯣꯏ꯫ ꯆꯍꯤ 5ꯗꯒꯤ 14 ꯐꯥꯎꯕꯒꯤ ꯃꯅꯨꯡꯗ ꯂꯩꯕ ꯑꯉꯥꯡꯁꯤꯡꯕꯨ ꯃꯇꯝ ꯄꯨꯝꯅꯃꯛꯇ ꯃꯈꯣꯏꯒꯤ ꯑꯍꯜ ꯂꯃꯟꯁꯤꯡꯅ ꯂꯣꯏꯅꯒꯗꯕꯅꯤ꯫ ꯁꯥꯟꯅꯕꯗ ꯌꯥꯎꯔꯤꯕꯁꯤꯡꯅ ꯁꯔꯨꯛ ꯌꯥꯒꯗꯧꯔꯤꯕ ꯃꯁꯥꯟꯅ ꯑꯗꯨ ꯍꯧꯕꯒ ꯐꯦꯁ ꯃꯥꯁꯛ ꯂꯧꯊꯣꯛꯄ ꯌꯥꯒꯅꯤ ꯑꯃꯁꯨꯡ ꯁꯥꯟꯅꯕ ꯂꯣꯏꯔꯕ ꯃꯇꯨꯡꯗ ꯑꯃꯨꯛ ꯍꯟꯅ ꯐꯦꯁ ꯃꯥꯁꯛ ꯎꯞꯀꯗꯕꯅꯤ꯫ ꯁ꯭ꯄꯣꯔꯠꯁ ꯁꯤꯜꯂꯤ ꯂꯥꯡꯂꯤꯕꯁꯤꯡꯅ ꯃꯁꯥꯟꯅꯁꯤꯡ ꯄꯥꯡꯊꯣꯛꯂꯤꯕ ꯃꯐꯝꯁꯤꯡꯗ ꯈꯨꯠ ꯁꯥ ꯁꯦꯡꯅ ꯍꯥꯝꯅꯅꯕ ꯈꯨꯗꯣꯡꯆꯥꯕ ꯄꯤꯒꯗꯕꯅꯤ꯫ ꯍꯦꯟ ꯁꯦꯅꯤꯇꯥꯏꯖꯔ, ꯐꯦꯁ ꯃꯥꯁꯛꯅꯆꯤꯡꯕꯁꯨ ꯐꯪꯍꯟꯒꯗꯕꯅꯤ꯫ ꯁꯤꯜꯂꯤ ꯂꯥꯡꯂꯤꯕꯁꯤꯡꯅꯁꯨ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯃꯣꯅꯤꯇꯔ ꯑꯃꯗꯤ ꯁꯨꯄꯔꯚꯥꯏꯁ ꯇꯧꯅꯅꯕ ꯑꯈꯟꯅꯕ ꯃꯤꯑꯣꯏ ꯊꯝꯒꯗꯕꯅꯤ꯫ ꯁꯥꯟꯅꯕꯨꯡ ꯑꯃꯗꯤ ꯑꯀꯣꯏꯕꯒꯤ ꯃꯐꯝꯁꯤꯡꯗ ꯇꯤꯟ ꯁꯤꯠꯄ ꯌꯥꯔꯣꯏ꯫ ꯁꯥꯟꯅꯕ, ꯀꯝꯄꯤꯇꯤꯁꯟ, ꯃꯅꯥ ꯌꯦꯟꯊꯣꯛꯄꯅꯆꯤꯡꯕ ꯊꯧꯔꯝꯁꯤꯡ ꯅꯨꯃꯤꯗꯥꯡ ꯄꯨꯡ 6ꯀꯤ ꯃꯇꯨꯡꯗ ꯄꯥꯡꯊꯣꯛꯄ ꯌꯥꯔꯣꯏ꯫ ꯊꯧꯔꯝ ꯄꯥꯡꯊꯣꯛꯐꯝ ꯅꯠꯇ꯭ꯔꯒ ꯁꯥꯟꯅꯐꯝ ꯑꯗꯨꯗ ꯌꯥꯝꯂꯕꯗ ꯃꯤꯑꯣꯏ 100ꯗꯒꯤ ꯍꯦꯟꯅ ꯄꯨꯟꯕ ꯌꯥꯔꯣꯏ꯫ ꯃꯤꯌꯥꯝ ꯇꯤꯟꯒꯗꯕ ꯃ꯭ꯌꯨꯖꯤꯀꯦꯜ ꯀꯟꯁꯔꯠ ꯑꯃꯁꯨꯡ ꯑꯇꯣꯞꯄ ꯃꯈꯜꯒꯤ ꯍꯔꯥꯎ ꯀꯨꯝꯍꯩꯁꯤꯡ ꯄꯥꯡꯊꯣꯛꯄ ꯌꯥꯔꯣꯏ ꯍꯥꯏꯈꯤ꯫ ꯑꯗꯨꯕꯨ ꯌꯥꯎꯁꯪ ꯀꯨꯝꯍꯩ ꯃꯅꯨꯡꯗ ꯊꯥꯕꯜ ꯆꯣꯡꯕ, ꯏꯁꯩ ꯅꯣꯡꯃꯥꯏ ꯇꯧꯕꯒꯤ ꯄꯥꯎ ꯇꯥꯈꯤꯗ꯭ꯔꯕꯁꯨ, ꯅꯧꯔꯤꯕ ꯑꯉꯥꯡ ꯁꯪꯒꯨ ꯁꯪꯒꯨ ꯈꯨꯠ ꯁꯝꯅꯗꯨꯅ ꯌꯨꯝꯊꯣꯡ ꯈꯨꯗꯤꯡꯗ ꯅꯥꯀꯊꯦꯡ ꯆꯠꯄ, ꯃꯐꯝ ꯈꯔꯗ SOP ꯉꯥꯛꯅ ꯁ꯭ꯄꯣꯔꯠꯁ ꯄꯥꯡꯊꯣꯛꯂꯕꯁꯨ, ꯃꯐꯝ ꯑꯌꯥꯝꯕꯗꯗꯤ ꯉꯥꯛꯅꯗꯕꯒꯤ ꯄꯥꯎ ꯇꯥꯅꯔꯤ꯫ ꯃꯁꯤꯅ ꯀꯣꯚꯤꯗꯀꯤ ꯑꯅꯤꯁꯨꯕ ꯇꯝꯊꯤꯔꯕ ꯅꯣꯡꯂꯩ ꯅꯨꯡꯁꯤꯠꯁꯤꯗ ꯃꯤꯌꯥꯝꯒꯤ ꯄꯨꯟꯁꯤꯗ ꯀꯔꯤ ꯊꯣꯛꯂꯒꯗꯒꯦ ꯇꯝꯕ ꯉꯝꯗ꯭ꯔꯦ꯫ ꯃꯅꯤꯄꯨꯔꯗ ꯍꯧꯈꯤꯕ ꯄꯨꯡ 24ꯗ ꯃꯤꯑꯣꯏ 728 ꯇꯦꯁ ꯇꯧꯕꯗ ꯇꯔꯦꯠ ꯄꯣꯖꯤꯇꯤꯚ ꯑꯣꯏꯕ ꯊꯦꯡꯅꯈꯤ꯫ ꯃꯁꯤ ꯊꯥꯔꯒ ꯉꯔꯥꯡ ꯐꯥꯎꯕꯗ ꯃꯅꯤꯄꯨꯔꯗ ꯄꯣꯖꯤꯇꯤꯚ ꯑꯣꯏꯕ ꯃꯁꯤꯡ 29,400 ꯁꯨꯈ꯭ꯔꯦ꯫ ꯂꯥꯏꯆꯠ ꯑꯁꯤꯗꯒꯤ ꯂꯩꯈꯤꯗꯕꯅ 374ꯅꯤ꯫ ꯍꯧꯖꯤꯛ ꯐꯥꯎꯕꯗ ꯅꯥꯕ ꯐꯔꯕ ꯑꯄꯨꯟꯕ ꯃꯁꯤꯡ 28,956 ꯁꯨꯈ꯭ꯔꯦ꯫ ꯐꯔꯛꯄꯒꯤ ꯆꯥꯡꯅ ꯆꯥꯗ 98.48ꯅꯤ꯫ ꯑꯦꯛꯇꯤꯚ ꯀꯦꯁ ꯃꯁꯤꯡꯅ 70ꯅꯤ꯫ ꯉꯔꯥꯡ ꯐꯥꯎꯕꯗ ꯄꯨꯟꯅ ꯁꯦꯝꯄꯜ 5,76,140 ꯇꯦꯁ ꯇꯧꯈ꯭ꯔꯦ꯫ ꯑꯃꯔꯣꯝꯗ, ꯂꯩꯕꯥꯛ ꯑꯁꯤꯒꯤ ꯆꯍꯤ 45ꯒꯤ ꯃꯊꯛꯇ ꯂꯩꯕ ꯃꯤꯑꯣꯏꯁꯤꯡ ꯉꯁꯤꯗꯒꯤ ꯀꯣꯚꯤꯗ ꯚꯦꯛꯁꯤꯟ ꯀꯥꯞꯄ ꯍꯧꯈ꯭ꯔꯦ꯫ ꯍꯧꯖꯤꯛ ꯁ꯭ꯇꯦꯠ ꯅꯤꯄꯥꯟꯗꯗꯤ ꯀꯣꯚꯤꯗꯀꯤ ꯀꯦꯁ ꯍꯦꯟꯒꯠꯂꯛꯄ ꯂꯦꯞꯇ꯭ꯔꯤ꯫ ꯂꯩꯕꯥꯛ ꯑꯁꯤꯒꯤ ꯑꯅꯧꯕ ꯄꯣꯖꯤꯇꯤꯚ ꯀꯦꯁꯀꯤ ꯑꯄꯨꯟꯕ ꯃꯁꯤꯡꯒꯤ ꯆꯥꯗ 84.73ꯗꯤ ꯍꯥꯏꯔꯤꯕ ꯁ꯭ꯇꯦꯠ ꯅꯤꯄꯥꯟ ꯑꯁꯤꯗꯒꯤꯅꯤ꯫ ꯍꯧꯈꯤꯕ ꯄꯨꯡ 24ꯗ ꯂꯩꯕꯥꯛ ꯑꯁꯤꯗ ꯀꯣꯚꯤꯗ ꯀꯦꯁ 53,000 ꯍꯦꯟꯅ ꯊꯦꯡꯅꯈꯤꯕꯒ ꯂꯣꯏꯅꯅ ꯄꯣꯖꯤꯇꯤꯚ ꯑꯣꯏꯕ ꯃꯁꯤꯡ ꯀ꯭ꯔꯣꯔ 1 ꯂꯥꯈ 21 ꯍꯦꯟꯈ꯭ꯔꯦ꯫ ꯍꯦꯜꯊ ꯃꯤꯅꯤꯁꯇ꯭ꯔꯤꯒꯤ ꯃꯇꯨꯡ ꯏꯟꯅ ꯍꯧꯈꯤꯕ ꯄꯨꯡ 24ꯗ ꯂꯥꯏꯆꯠ ꯑꯁꯤꯅ ꯃꯤꯑꯣꯏ 354 ꯁꯤꯈꯤ꯫ ꯃꯁꯤ ꯊꯥꯔꯒ ꯉꯔꯥꯡ ꯐꯥꯎꯕꯗ ꯂꯥꯏꯆꯠ ꯑꯁꯤꯗꯒꯤ ꯁꯤꯈꯤꯕ ꯑꯄꯨꯟꯕ ꯃꯤꯑꯣꯏ 1,62,000 ꯍꯦꯟꯈ꯭ꯔꯦ꯫ ꯂꯩꯕꯥꯛ ꯑꯁꯤꯒꯤ ꯑꯣꯏꯅ ꯀꯣꯚꯤꯗ-19ꯗꯒꯤ ꯅꯥꯕ ꯐꯔꯛꯄꯒꯤ ꯆꯥꯡ ꯆꯥꯗ 94.11ꯗ ꯍꯟꯊꯔꯛꯂꯤ꯫ ꯏꯟꯗꯤꯌꯥꯗ ꯐꯦꯕ꯭ꯔꯨꯋꯥꯔꯤ ꯊꯥꯗꯒꯤ ꯀꯣꯚꯤꯗ-19ꯒꯤ ꯀꯦꯁ ꯈꯪꯋꯥꯡ ꯋꯥꯡꯈꯠꯂꯛꯈꯤꯕ ꯑꯁꯤꯅ ꯇꯥꯛꯂꯤꯕꯗꯤ ꯂꯩꯕꯥꯛ ꯑꯁꯤꯗ ꯂꯥꯏꯆꯠ ꯑꯁꯤꯒꯤ ꯑꯅꯤꯁꯨꯕ ꯋꯦꯕ ꯂꯥꯛꯂꯦ ꯍꯥꯏꯕꯅꯤ꯫ ꯊꯤꯖꯤꯟꯕꯒꯤ ꯔꯤꯄꯣꯔꯠ ꯃꯇꯨꯡ ꯏꯟꯅ ꯑꯅꯤꯁꯨꯕ ꯋꯦꯕ ꯑꯁꯤ ꯅꯨꯃꯤꯠ 200ꯔꯣꯝ ꯆꯪꯈꯤꯒꯅꯤ ꯑꯃꯗꯤ ꯑꯦꯄ꯭ꯔꯤꯜ ꯊꯥꯈꯥꯏ ꯆꯜꯂꯛꯄꯗꯗꯤ ꯈ꯭ꯋꯥꯏꯗꯒꯤ ꯋꯥꯡꯕ ꯊꯥꯛ ꯑꯃꯗ ꯌꯧꯔꯛꯄꯒ ꯂꯣꯏꯅꯅ ꯃꯤꯑꯣꯏ ꯀꯌꯥ ꯅꯧꯅ ꯀꯣꯚꯤꯗ ꯄꯣꯖꯤꯇꯤꯚ ꯑꯣꯏꯍꯜꯂꯒꯅꯤ꯫ ꯍꯧꯖꯤꯛ ꯐꯥꯎꯕꯒꯤ ꯑꯣꯏꯅ ꯂꯥꯏꯆꯠ ꯑꯁꯤꯗꯒꯤ ꯀꯜꯍꯧꯅꯕ ꯑꯃꯠꯇ ꯉꯥꯏꯔꯕ ꯊꯧꯁꯤꯜ ꯑꯃ ꯍꯥꯏꯕ ꯇꯥꯔꯒꯗꯤ ꯚꯦꯛꯁꯤꯅꯦꯁꯟꯒꯤ ꯊꯕꯛ ꯑꯁꯤ ꯍꯦꯟꯅ ꯌꯥꯡꯁꯤꯟꯕꯒꯤ ꯇꯉꯥꯏꯐꯗꯕ ꯂꯩ꯫ ꯆꯍꯤ 45ꯒꯤ ꯃꯊꯛꯇ ꯂꯩꯕ ꯃꯤꯑꯣꯏꯁꯤꯡ ꯊꯥ 4ꯒꯤ ꯃꯅꯨꯡꯗ ꯚꯦꯛꯁꯤꯟ ꯀꯥꯞꯄ ꯂꯣꯏꯁꯤꯟꯕ ꯃꯊꯧ ꯇꯥꯏ ꯍꯥꯏꯅꯁꯨ ꯔꯤꯄꯣꯔꯠ ꯑꯗꯨꯅ ꯄꯜꯂꯤ꯫ ꯀꯣꯚꯤꯗ-19ꯗꯒꯤ ꯉꯥꯛꯊꯣꯛꯅꯅꯕ ꯍꯧꯖꯤꯛ ꯁꯤꯖꯤꯟꯅꯔꯤꯕ ꯚꯦꯛꯁꯤꯟꯁꯤꯡ ꯑꯁꯤꯅ ꯂꯥꯏꯆꯠ ꯑꯁꯤꯗꯒꯤ ꯃꯤꯑꯣꯏꯕꯒꯤ ꯄꯨꯟꯁꯤ ꯀꯟꯕ ꯉꯝꯂꯒꯅꯤ ꯍꯥꯏꯕꯁꯤ ꯄꯨꯝꯅꯃꯛꯀꯤ ꯊꯥꯖꯕꯅꯤ꯫ ꯑꯗꯨꯕꯨ ꯃꯁꯤ ꯍꯧꯔꯛꯄꯗ ꯉꯥꯏꯔꯤꯕꯅ ꯆꯥꯗ 100 ꯆꯨꯝꯂꯦ ꯍꯥꯏꯕꯗꯤ ꯌꯥꯗ꯭ꯔꯤ꯫ ꯍꯤꯔꯝꯁꯤꯗ ꯊꯤꯖꯤꯜꯂꯤꯕꯁꯤꯡꯒꯤ ꯃꯇꯨꯡ ꯏꯟꯅ ꯀꯣꯚꯤꯗꯀꯤ ꯂꯥꯏꯆꯠ ꯑꯁꯤ ꯃꯥꯟꯅꯗꯕ ꯃꯑꯣꯡ ꯀꯌꯥꯗ ꯊꯣꯔꯛꯂꯦ ꯍꯥꯏꯔꯤ꯫ ꯃꯁꯤꯒꯤ ꯃꯊꯛꯇ ꯍꯧꯖꯤꯛ ꯁꯤꯖꯤꯟꯅꯔꯤꯕ ꯚꯦꯛꯁꯤꯟ ꯑꯁꯤꯅ ꯀꯣꯚꯤꯗꯀꯤ ꯑꯅꯤꯁꯨꯕ ꯋꯦꯕ ꯑꯁꯤ ꯉꯥꯛꯊꯣꯛꯄ ꯉꯝꯒꯗ꯭ꯔꯥ ꯍꯥꯏꯕꯁꯤꯁꯨ ꯊꯤꯖꯤꯜꯂꯤꯕꯁꯤꯡꯒꯤ ꯋꯥꯍꯪ ꯑꯣꯏꯔꯤ꯫ ꯑꯗꯨꯅ ꯀꯣꯚꯤꯗ-19 ꯁꯟꯗꯣꯔꯛꯄꯒꯤ ꯆꯥꯡ ꯌꯥꯝꯅ ꯋꯥꯡꯈꯠꯂꯛꯂꯤꯕ ꯑꯁꯤꯒꯤ ꯌꯦꯡꯂꯒ ꯃꯅꯤꯄꯨꯔꯗꯁꯨ ꯃꯔꯤ ꯂꯩꯅꯕ ꯂꯣꯏꯁꯪꯁꯤꯡ ꯑꯃꯁꯨꯡ ꯃꯤꯌꯥꯝꯅ ꯂꯥꯏꯆꯠ ꯑꯁꯤꯕꯨ ꯊꯦꯡꯅꯅꯕ ꯍꯦꯟꯅ ꯀꯟꯕ ꯆꯦꯛꯁꯤꯟ ꯊꯧꯔꯥꯡ ꯂꯧꯈꯠꯐꯝ ꯊꯣꯛꯏ꯫ ꯀꯣꯚꯤꯗ-19 ꯂꯥꯏꯆꯠ ꯁꯟꯗꯣꯛꯄ ꯊꯤꯡꯅꯕ ꯍꯣꯠꯅꯕꯗ ꯂꯩꯉꯥꯛ ꯈꯛꯇꯅ ꯉꯝꯂꯣꯏ, ꯃꯤꯌꯥꯝꯒꯤ ꯃꯇꯦꯡ ꯌꯥꯎꯗꯅ ꯁ꯭ꯇꯦꯠ ꯑꯁꯤꯗꯒꯤ ꯂꯥꯏꯅꯥ ꯂꯥꯏꯆꯠ ꯑꯁꯤ ꯃꯨꯊꯠꯄꯗ ꯃꯥꯏ ꯄꯥꯛꯂꯣꯏ꯫ ꯃꯔꯝ ꯑꯗꯨꯅ ꯀꯣꯚꯤꯗ-19ꯒ ꯃꯔꯤ ꯂꯩꯅꯅ ꯂꯩꯉꯥꯛꯅ ꯁꯦꯝꯈꯤꯕ ꯂꯥꯏꯆꯠ ꯑꯁꯤꯗꯒꯤ ꯉꯥꯛꯊꯣꯛꯅꯅꯕ ꯆꯠꯅ ꯀꯥꯡꯂꯣꯟꯁꯤꯡ ꯃꯤꯌꯥꯝꯅ ꯉꯥꯛꯅ ꯆꯠꯅꯕ ꯍꯣꯠꯅꯐꯝ ꯊꯣꯛꯏ꯫